ꯍꯦꯜꯂꯣ ꯗꯥ, ꯀꯩꯗꯧꯔꯤꯒꯦ? ꯀꯩꯁꯨ ꯇꯧꯗꯦꯗ, ꯇꯨꯝꯃꯝꯕꯅꯤ꯫ ꯀꯩꯗꯧꯔꯦ? ꯅꯣꯡꯉꯥꯟꯕꯗꯩ ꯅꯨꯃꯤꯠ ꯇꯥꯕ ꯐꯥꯎ ꯇꯨꯝ ꯑꯗꯨꯝ ꯂꯩꯗꯣ ꯊꯕꯛꯀ ꯑꯝꯇ ꯂꯩꯖꯗ꯭ꯔꯕꯣ? ꯂꯣꯛꯗꯥꯎꯟ ꯃꯅꯨꯡꯅꯤꯅ ꯇꯨꯝꯗ꯭ꯔꯗꯤ ꯀꯩꯗꯧ ꯂꯩꯌꯨ ꯍꯥꯏꯕꯅꯣ ꯑꯩꯕꯣ? ꯑꯗꯣ ꯅꯪ ꯌꯥꯔꯒꯗꯤ ꯅꯣꯏꯒꯤ ꯏꯇꯩꯃ ꯃꯤꯃꯤꯒꯤ ꯗꯨꯀꯥꯟꯗꯒꯤ ꯀ꯭ꯋꯥ ꯃꯇꯞ ꯑꯅꯤꯈꯛꯇ ꯊꯤꯜꯂꯛꯀꯦꯔꯥ? ꯑꯩ ꯀ꯭ꯋꯥ ꯌꯥꯝ ꯆꯥꯅꯤꯡꯉꯦꯕ꯫ ꯑꯁ, ꯀꯥꯏꯗꯩ ꯋꯥꯅꯣ, ꯗꯨꯀꯥꯟ ꯑꯝꯇ ꯊꯣꯡ ꯍꯥꯡꯗꯦꯗ꯫ ꯅꯆꯤꯟꯗꯣ ꯊꯤꯔꯨꯅꯨ, ꯅꯪ ꯉꯁꯥꯏ ꯂꯩꯔ ꯆꯥꯏ ꯍꯥꯏꯗꯥꯏꯅꯦ? ꯑꯗꯣ ꯉꯁꯥꯏ ꯋꯥꯏꯒꯤꯅꯤ, ꯍꯧꯖꯤꯛꯇꯤ ꯍꯥꯡꯗ꯭ꯔꯦꯃꯤ꯫ ꯈꯪꯉꯦ ꯏꯕꯨꯡꯉꯣ, ꯂꯩꯅꯤꯡꯗꯦꯗꯤ ꯍꯥꯏꯅꯤꯡꯗꯦ, ꯅꯆꯤꯟ ꯊꯤꯔꯅꯨ꯫ ꯅꯪ ꯈꯟꯅꯤꯡꯕ ꯈꯜꯂꯣ꯫ ꯆꯤꯐ ꯃꯤꯅꯤꯁꯇꯔ ꯄꯥꯕꯨꯡ ꯕꯤꯔꯦꯟ ꯂꯣꯛꯗꯥꯎꯟ ꯑꯦꯛꯁꯇꯦꯟꯒꯤ ꯃꯊꯛꯇ ꯑꯦꯛꯁꯇꯦꯟ ꯇꯧꯔ ꯑꯗꯨꯝ ꯂꯩꯔꯦ꯫ ꯁꯤꯗꯩꯗꯣ ꯀ꯭ꯋꯥꯏ ꯃꯃꯜꯁꯨ ꯑꯥ ꯌꯧꯔꯦ꯫ ꯀꯔꯤ ꯃꯤꯅꯣ ꯁꯤꯕꯣ? ꯑꯩꯅ ꯍꯥꯏꯁꯦ ꯑꯝꯇ ꯇꯥꯎ꯫ ꯑꯩ ꯄꯩꯁꯥꯁꯨꯅꯦ ꯁꯤꯀꯤ ꯑꯃꯐꯥꯎ ꯄꯥꯏꯗ꯭ꯔꯦꯕ꯫ ꯄꯄꯤ ꯇꯧꯔꯝꯗꯥꯏꯗꯗꯤ ꯅꯪ ꯇꯨꯁꯤꯜꯂ ꯐꯥꯎꯕ ꯍꯧꯒꯠꯂ ꯆꯦꯜꯂꯛꯈꯤꯕꯅꯦ, ꯑꯗꯨꯒ ꯍꯧꯖꯤꯛꯅ ꯌꯥꯗꯕꯅꯦꯕ, ꯅꯠꯇ꯭ꯔꯥ? ꯃꯨꯟꯅ ꯇꯥꯎ, ꯁꯨꯞꯅꯩ ꯀ꯭ꯋꯥ ꯃꯇꯞ ꯑꯃꯈꯛꯅꯅꯦ ꯑꯩꯅ ꯍꯧꯖꯤꯛ ꯐꯥꯎꯕ ꯉꯁꯥꯏ ꯑꯌꯨꯛꯇꯒꯤ ꯆꯥꯔꯤꯁꯦ꯫ ꯑꯃꯨꯛ ꯎꯝ ꯑꯃꯨꯛ ꯑꯣꯊꯣꯛ ꯇꯧꯔ ꯑꯗꯨꯝ ꯆꯥ ꯂꯩꯔꯕꯅꯦ꯫ ꯑꯗꯣ ꯅꯪ ꯀ꯭ꯋꯥ ꯃꯇꯞ ꯇꯨꯝꯒꯤ ꯑꯩ ꯆꯩ ꯆꯥꯕꯁꯨ ꯁꯨꯡꯉꯝ ꯉꯝꯃꯣꯏꯕ꯫ ꯀꯥꯔꯐ꯭ꯌꯨ ꯌꯥꯝ ꯀꯜꯂꯦ ꯑꯩꯈꯣꯏ ꯁ꯭ꯋꯥꯏ ꯄꯨꯂꯤꯁꯀꯤ꯫ ꯅꯪꯒꯤ ꯋꯥꯊꯤ ꯃꯌꯥꯝꯗꯣ ꯇꯣꯛꯑꯣ꯫ ꯅꯪ ꯄꯨꯔꯛꯀꯦ ꯍꯥꯏꯕ꯭ꯔꯥ ꯄꯨꯔꯛꯑꯣꯏꯗꯕ꯭ꯔꯥ ꯑꯗꯨ ꯍꯥꯏꯌꯨ꯫ ꯊꯣꯡꯁꯦ ꯍꯦꯛ ꯂꯥꯟꯊꯣꯛꯄꯒꯅꯦ ꯁꯤꯗꯩꯗ ꯂꯩꯔꯤꯁꯦ ꯑꯩꯈꯣꯏ ꯌꯨꯝꯁꯦ꯫ ꯈꯪꯉꯕ? ꯑꯁ꯫ ꯅꯪ ꯄꯨꯂꯤꯁ ꯌꯥꯝ ꯀꯤꯔꯕ ꯅꯠꯇ꯭ꯔꯣ? ꯂꯩꯔꯝꯃꯣ, ꯑꯗꯨꯗꯤ ꯑꯩ ꯂꯥꯛꯀꯦ꯫ ꯅꯣꯏ ꯂꯩꯔꯛꯀꯤ ꯁꯨꯃꯇꯤ ꯗꯨꯀꯥꯟ ꯃꯃꯥꯡꯗꯨꯗ ꯂꯦꯞꯄꯝꯃꯣ꯫ ꯁꯨꯡꯂꯦꯞ ꯂꯦꯞꯄꯝꯃꯣꯏꯌꯦ꯫ ꯅꯣꯏ ꯂꯩꯀꯥꯏꯗꯣ ꯀꯣꯔꯣꯅꯥ ꯄꯣꯖꯤꯇꯤꯚ ꯑꯣꯏꯕ ꯉꯥꯛꯇꯅꯤ ꯂꯩꯔꯤꯗꯣ꯫ ꯅꯪ ꯎꯅꯗ ꯌꯥꯗꯦ ꯍꯥꯏꯔꯒꯅ ꯅꯦꯒꯦꯇꯤꯚ ꯁꯥꯔꯇꯤꯐꯤꯀꯦꯠ ꯄꯨꯔꯒ ꯂꯥꯛꯑꯣ꯫ ꯅꯣꯡꯗꯝꯕ ꯅꯪ꯫ ꯀ꯭ꯋꯥ ꯌꯥꯝ ꯆꯥꯅꯤꯡꯉꯦ ꯑꯩ꯫ ꯀꯅꯥꯅꯣꯝꯇ ꯀ꯭ꯋꯥ ꯂꯩꯔ ꯊꯤꯜꯂꯛꯑꯣ꯫ ꯑꯩ ꯀ꯭ꯋꯥ ꯌꯥꯝ ꯆꯥꯅꯤꯡꯉꯦ꯫ ꯀꯣꯏꯕ ꯆꯠꯁꯦ ꯍꯥꯏꯔꯁꯨ ꯆꯠꯃꯤꯟꯅꯁꯦ꯫ ꯆꯦꯅꯦꯜ ꯑꯁꯤꯗ ꯊꯥꯒꯠꯂꯛꯄ ꯚꯤꯗꯤꯑꯣꯁꯤꯡ ꯆꯥꯡ ꯅꯥꯏꯅ ꯌꯦꯡꯕ ꯐꯪꯅꯕ ꯁꯕꯁꯀ꯭ꯔꯥꯏꯕ ꯇꯧꯔꯕ ꯃꯇꯨꯡꯗ ꯕꯦꯜ ꯑꯥꯏꯀꯣꯟ ꯑꯣꯜꯗ ꯅꯝꯕꯤꯔꯝꯃꯨ꯫ ꯅꯨꯄꯤ, ꯑꯩ ꯅꯪꯁꯤ ꯂꯨꯅ ꯇꯧꯗ ꯌꯥꯗ꯭ꯔꯦꯕꯣ꯫ ꯅꯨꯄꯤ ꯂꯨꯅ ꯇꯧꯗ ꯌꯥꯗ꯭ꯔꯦ꯫ ꯉꯥꯏꯈꯣ, ꯅꯪ ꯀꯩ ꯆꯥꯅꯤꯡꯉꯤ? ꯍꯥꯏꯌꯣꯕ, ꯅꯪ ꯀꯩ ꯆꯥꯅꯤꯡꯉꯤ? ꯇꯨꯡꯍꯟ ꯆꯥꯅꯤꯡꯉꯤ꯫ ꯑꯁ, ꯑꯩ ꯌꯥꯝ ꯁꯥꯎꯅꯤꯡꯉꯤꯗ꯫ ꯑꯍꯥꯎ ꯑꯍꯥꯎꯕ ꯊꯣꯡꯀꯥꯟꯗꯅ ꯃꯣꯏ ꯃꯣꯏ ꯅꯨꯄꯥꯒꯤ ꯑꯣꯏꯈ꯭ꯔꯦ, ꯑꯗꯨꯒ ꯅꯪꯉꯣꯟꯗꯅ ꯃꯀꯣꯛꯀ ꯃꯃꯩꯒ ꯄꯤꯔꯤꯅꯦꯕ꯫ ꯑꯩꯗꯤ ꯑꯩꯒꯤ ꯅꯨꯄꯥ ꯑꯣꯏꯕꯅꯤꯅ ꯑꯍꯥꯎꯕꯗꯣ ꯄꯤꯖꯅꯤꯡꯉꯦꯕ꯫